ꯌꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎ ꯁꯟꯗꯣꯛꯅ ꯄꯤꯖꯔꯤ꯫ NSCN-IMꯒ ꯚꯥꯔꯠ ꯁꯔꯀꯥꯔꯒ ꯁꯥꯟꯇꯤꯒꯤ ꯋꯥꯔꯤ ꯁꯥꯟꯅꯔꯤꯕ ꯑꯁꯤꯗ ꯃꯅꯤꯄꯨꯔꯒꯤ ꯉꯝꯈꯩ ꯀꯥꯏꯕ ꯌꯥꯕ ꯋꯥꯐꯝ ꯌꯥꯎꯔꯛꯂꯕꯗꯤ ꯇꯨꯃꯤꯟꯅ ꯂꯩꯊꯣꯛꯂꯣꯏ ꯍꯥꯏꯅ ꯆꯤꯐ ꯃꯤꯅꯤꯁꯇꯔ N ꯕꯤꯔꯦꯟꯅ ꯉꯁꯤ DM college multipurpose ꯍꯣꯜꯗ ꯄꯥꯡꯊꯣꯛꯄ ꯊꯧꯔꯝ ꯑꯃ ꯌꯥꯎꯕ ꯂꯥꯛꯄꯗ ꯄꯥꯎꯃꯤꯁꯤꯡꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯃꯅꯤꯄꯨꯔꯒꯤ ꯑꯄꯨꯟꯕꯒꯤ ꯁꯛꯇꯝ ꯑꯃꯗꯤ ꯉꯝꯈꯩꯗ ꯁꯥꯟꯇꯤꯒꯤ ꯋꯥꯔꯤ ꯁꯥꯟꯅꯕ ꯑꯁꯤꯅ ꯑꯀꯥꯏꯕ ꯄꯤꯔꯣꯏ ꯍꯥꯏꯅ ꯄ꯭ꯔꯥꯏꯝ ꯃꯤꯅꯤꯁꯇꯔꯅ ꯃꯤꯌꯥꯝꯗ ꯐꯣꯡꯗꯣꯛꯈꯤꯕ ꯂꯩꯈ꯭ꯔꯦ꯫ ꯋꯥꯐꯝ ꯑꯗꯨꯃꯛ ꯊꯕꯛꯇ ꯑꯣꯟꯊꯣꯛꯀꯅꯤ ꯍꯥꯏꯕꯒꯤ ꯆꯞ ꯆꯥꯕ ꯊꯥꯖꯕ ꯂꯩ꯫ ꯀꯔꯤꯒꯨꯝꯕ ꯃꯅꯤꯄꯨꯔ ꯀꯥꯏꯕ ꯌꯥꯕ ꯋꯥꯐꯝ ꯌꯥꯎꯔꯛꯂꯕꯗꯤ ꯇꯨꯃꯤꯟꯅ ꯂꯩꯊꯣꯛꯂꯣꯏ꯫ ꯃꯅꯤꯄꯨꯔꯒꯤ ꯂꯝ ꯏꯟꯆꯤ ꯑꯃ ꯐꯥꯎꯕ ꯃꯥꯡꯕ ꯌꯥꯔꯣꯏ꯫ ꯋꯥꯐꯝ ꯑꯁꯤꯒꯤ ꯃꯇꯥꯡꯗ ꯃꯈꯥ ꯇꯥꯅ ꯁꯦꯟꯇꯔꯗ ꯑꯀꯟꯕ ꯄ꯭ꯔꯦꯁꯔ ꯄꯤꯒꯅꯤ ꯍꯥꯏꯈꯤ꯫ At any cost, the territorial integrity and the oneness of the state will not be compromised at any cost. Accordingly, to strengthen the movement and our stand, I have invited all political party meetings tomorrow. Tomorrow at 4 p.m., there will be a all political party meetings, and we will take a firm decision if required, if necessary, we will go to the central government and approach to the concerns set during the talks, during the negotiations, not only territorial integrity, the oneness, the historical status should be maintained. And we, another way also, we also support and encourage a peaceful solutions of the ongoing Naga issues. BJPꯅ ꯂꯨꯆꯤꯡꯕ ꯁꯔꯀꯥꯔ ꯑꯁꯤꯗ ꯏꯗꯨꯀꯦꯁꯟ ꯃꯤꯅꯤꯁꯇꯔ ꯑꯣꯏꯔꯤꯕ Th ꯔꯥꯙꯦꯁ꯭ꯌꯥꯝꯅ ꯃꯤꯅꯤꯁꯇꯔ ꯍꯦꯛ ꯑꯣꯏꯔꯛꯄꯗꯒꯤ ꯉꯁꯤ ꯐꯥꯎꯕ ꯁ꯭ꯀꯨꯜꯁꯤꯡꯒꯤ ꯐꯤꯕꯝ ꯌꯦꯡꯁꯤꯟꯕ ꯂꯦꯞꯇꯅ ꯆꯠꯊꯔꯛꯂꯤ꯫ ꯏꯗꯨꯀꯦꯁꯟ ꯆꯥꯎꯈꯠꯍꯟꯅꯕ ꯐꯖꯕ ꯋꯥꯍꯩ ꯋꯥꯇꯥ ꯀꯌꯥ ꯃꯦꯗꯤꯌꯥꯗ ꯐꯣꯡꯗꯣꯛꯄꯁꯨ ꯂꯦꯞꯇ꯭ꯔꯤ꯫ ꯆꯩꯔꯛ ꯑꯁꯤꯗ ꯃꯌꯥꯡ ꯏꯝꯐꯥꯜ ꯀꯦꯟꯗ꯭ꯔꯒꯤ ꯃꯅꯨꯡꯗ ꯂꯩꯕ ꯀꯣꯅꯨꯃꯥ ꯄ꯭ꯔꯥꯏꯃꯥꯔꯤ ꯁ꯭ꯀꯨꯜꯒꯤ ꯕꯤꯜꯗꯤꯡꯗꯤ ꯃꯤꯑꯣꯏ ꯈꯔꯒꯤ ꯁꯤꯡ ꯄꯩꯁꯤꯟꯐꯝ ꯑꯣꯏꯗꯨꯅ ꯂꯩꯔꯦ꯫ ꯁ꯭ꯀꯨꯜ ꯑꯁꯤ ꯃꯊꯧ ꯇꯧꯗ꯭ꯔꯦ꯫ ꯍꯤꯔꯝ ꯑꯁꯤꯗ ꯔꯤꯄꯣꯔꯠ ꯑꯃ꯫ ꯑꯩꯈꯣꯏꯅ ꯂꯩꯔꯤꯕꯁꯤ ꯏꯝꯐꯥꯜꯗꯒꯤ ꯀꯤꯂꯣꯃꯤꯇꯔ 37ꯃꯨꯛꯇꯪ ꯂꯥꯞꯄ ꯏꯝꯐꯥꯜ ꯋꯦꯁꯀꯤ ꯃꯅꯨꯡ ꯆꯟꯅ ꯂꯩꯕ ꯀꯣꯅꯨꯃꯥ ꯃꯌꯥꯏ ꯂꯩꯀꯥꯏꯗꯅꯤ꯫ ꯀꯣꯅꯨꯃꯥ ꯃꯌꯥꯏ ꯂꯩꯀꯥꯏꯗ ꯂꯩꯔꯤꯕ ꯀꯣꯅꯨꯃꯥ ꯄ꯭ꯔꯥꯏꯃꯥꯔꯤ ꯁ꯭ꯀꯨꯜꯅ ꯍꯧꯖꯤꯛ ꯀꯔꯝꯕ ꯐꯤꯕꯝꯗ ꯂꯩꯔꯤꯕꯒꯦ ꯍꯥꯏꯕꯗꯨ ꯑꯩꯈꯣꯏ ꯍꯧꯖꯤꯛ ꯌꯦꯡꯃꯤꯟꯅꯁꯤ꯫ ꯀꯔꯤꯝꯇ ꯂꯩꯔꯝꯗꯦ꯫ ꯍꯥꯟꯅ ꯁ꯭ꯀꯨꯜ ꯀꯥꯔꯝꯃꯤ ꯑꯉꯥꯡꯒꯤ, ꯑꯗꯨ ꯑꯉꯥꯡ ꯂꯥꯛꯇ꯭ꯔꯕꯅꯤꯅ ꯑꯁꯣꯝꯗ ꯍꯣꯡꯖꯤꯟꯈꯤꯕꯗꯨꯗ ꯑꯗꯨꯝ ꯁꯤꯡꯁꯤ ꯊꯝꯕꯅꯤ꯫ ꯏꯁꯤꯡ ꯆꯥꯎꯕꯗꯨꯗ ꯊꯝꯐꯝ ꯂꯩꯇꯅ ꯃꯥꯡꯉꯦꯕ ꯇꯧ꯫ ꯂꯩꯔꯤꯕ ꯁ꯭ꯀꯨꯜ ꯑꯁꯤ ꯀꯔꯤ ꯀꯔꯝꯕ ꯐꯤꯕꯝꯗ ꯂꯩꯔꯤꯕꯒꯦ ꯍꯥꯏꯕꯒꯤ ꯃꯇꯥꯡꯗ ꯖꯨꯂꯦꯈꯥ ꯀꯧꯕ ꯅꯨꯄꯤ ꯑꯃꯅ ISTVꯗ ꯐꯣꯡꯗꯣꯔꯛꯄꯗ꯫ ꯑꯗꯨꯝ ꯑꯣꯖꯥ ꯂꯥꯛꯑꯦ, ꯑꯣꯖꯥ ꯑꯃꯈꯛꯇ ꯑꯣꯏꯃꯤꯅ ꯁꯥꯇ꯭ꯔ ꯌꯥꯝꯅ ꯀꯥꯗꯕ꯫ ꯑꯣꯖꯥ ꯂꯥꯛꯄꯁꯤ ꯃꯔꯛ ꯃꯔꯛꯇ ꯂꯥꯛꯑꯦ, ꯂꯝ ꯂꯥꯞꯄꯅꯤꯅ ꯂꯥꯛꯇꯕ ꯌꯥꯎꯕꯅꯤꯅ ꯆꯥꯡ ꯅꯥꯏꯅ ꯑꯩꯈꯣꯏ ꯁꯣꯝꯗ ꯀꯥꯗ꯭ꯔꯦ, ꯔꯅꯥꯏꯗ ꯀꯥꯕ꯫ ꯏꯝꯐꯥꯜꯗꯒꯤ ꯁꯤꯗ ꯂꯥꯛꯑꯃꯤꯅ ꯃꯈꯣꯏꯅ ꯑꯗꯨꯝ ꯂꯥꯛꯄꯗꯁꯨ ꯊꯦꯡꯉꯦ, ꯇꯥꯛꯄꯩ ꯇꯥꯏꯃꯤꯡꯁꯨ ꯅꯪꯗ꯭ꯔꯦꯕ꯫ ꯑꯩꯈꯣꯏꯒꯤ ꯑꯅꯛꯄꯗ ꯂꯩꯔꯤꯕꯁꯦ ꯑꯗꯨꯝ ꯈꯤꯇꯪ ꯂꯥꯞꯄ ꯃꯌꯥꯡꯐꯥꯟꯒꯨꯝꯕ, ꯐꯋꯥꯛꯆꯥꯎꯒꯨꯝꯕ, ꯀꯣꯝꯂꯥꯈꯣꯡꯗ ꯂꯩꯔꯤꯕ ꯑꯁꯨꯝꯕ ꯊꯥꯔꯛꯑꯒ ꯁ꯭ꯀꯨꯜꯁꯦ ꯍꯤꯡꯅꯕ ꯃꯔꯝ ꯆꯥꯅ ꯇꯥꯛꯍꯟꯕꯤꯕ ꯄꯥꯝꯃꯤ꯫ ꯑꯣꯖꯥ ꯌꯥꯝ ꯂꯥꯛꯇꯕꯅꯤꯅ ꯑꯣꯖꯥ ꯂꯥꯛꯇꯕꯒꯤ ꯄ꯭ꯔꯣꯕ꯭ꯂꯦꯝ ꯑꯣꯏꯔꯦꯕ ꯑꯩꯈꯣꯏ ꯁꯤꯗ꯫ ꯑꯗꯨꯅ ꯑꯣꯖꯥ ꯃꯔꯝ ꯆꯥꯅ ꯑꯣꯖꯥ ꯁꯨꯅꯕ ꯊꯥꯕꯤꯔꯛꯎ, ꯁ꯭ꯀꯨꯜꯁꯤ ꯐꯒꯠꯍꯟꯅꯕ ꯃꯔꯝ ꯆꯥꯅ ꯇꯧꯕꯤꯌꯨ꯫ ꯍꯥꯟꯅ ꯂꯩꯔꯝꯕ ꯂꯩꯉꯥꯛꯅꯁꯨ ꯂꯝꯗꯝ ꯑꯁꯤꯗ ꯑꯇꯣꯞꯄ ꯁ꯭ꯇꯦꯠꯇꯒꯤ ꯂꯥꯏꯔꯤꯛ ꯇꯝꯕ ꯃꯤ ꯂꯥꯛꯍꯟꯒꯅꯤ ꯍꯥꯏꯕꯒ ꯋꯥꯁꯛꯀ ꯂꯣꯏꯅꯅ ꯊꯕꯛ ꯇꯧꯈꯤ꯫ ꯍꯧꯖꯤꯛ ꯂꯩꯔꯤꯕ ꯂꯩꯉꯥꯛ ꯑꯁꯤꯅꯁꯨ ꯑꯅꯧꯕ ꯃꯌꯣꯜ ꯑꯃꯗ ꯄꯨꯔꯛꯀꯅꯤ ꯍꯥꯏꯕ ꯋꯥꯁꯛ ꯑꯃꯒ ꯂꯣꯏꯅꯅ ꯊꯕꯛ ꯇꯧꯔꯤ꯫ ꯑꯗꯨꯕꯨ ꯏꯝꯐꯥꯜꯗꯒꯤ ꯀꯤꯂꯣꯃꯤꯇꯔ 37ꯃꯨꯛ ꯂꯥꯞꯄ ꯃꯐꯝ ꯑꯁꯤꯗ ꯑꯣꯖꯥ ꯁꯨꯅ ꯊꯥꯕ ꯉꯝꯗ꯭ꯔꯕ, ꯑꯣꯖꯥ ꯃꯇꯤꯛ ꯆꯥꯅ ꯄꯤꯕ ꯉꯝꯗꯕ ꯂꯩꯉꯥꯛ ꯑꯁꯤꯅ ꯀꯔꯝꯕ ꯑꯐꯕ ꯃꯌꯣꯜꯗ ꯂꯥꯛꯀꯗꯧꯔꯤꯕꯅꯣ? ꯂꯩꯉꯥꯛꯁꯤꯡꯗꯤ ꯐꯖ ꯐꯖꯕ ꯋꯥꯉꯥꯡ ꯀꯌꯥ ꯉꯥꯡꯉꯒ ꯆꯠꯈꯤꯒꯅꯤ, ꯑꯗꯨꯕꯨ ꯃꯌꯥꯝꯗꯤ ꯑꯗꯨꯃꯛ ꯂꯩꯈꯥ ꯇꯥꯗꯨꯅ ꯂꯩꯍꯧꯒꯅꯤ ꯍꯥꯏꯕ ꯂꯩꯀꯥꯏ ꯃꯤꯌꯥꯝꯅ ꯍꯪꯅꯔꯛꯂꯤ꯫ ꯀꯦꯃꯦꯔꯥꯃꯦꯟ ꯅꯅꯥꯎꯒ ꯂꯣꯏꯅꯅ ꯄꯥꯎꯗꯝꯖꯔꯤꯕ ꯅꯤꯡꯊꯧꯈꯣꯡꯖꯝ ꯁꯅꯥꯖꯥꯎꯕ ꯃꯤꯇꯩ, ꯀꯣꯅꯨꯃꯥ꯫ ꯃꯅꯤꯄꯨꯔ ꯌꯨꯅꯤꯚꯔꯁꯤꯇꯤ ꯑꯣꯐ ꯀꯜꯆꯔꯕꯨ ꯃꯄꯨꯡ ꯐꯥꯅ ꯃꯊꯧ ꯇꯧꯍꯟꯗꯅ ꯊꯝꯕꯒ ꯂꯣꯏꯅꯅ ꯑꯣꯖꯥꯁꯤꯡ ꯌꯥꯎꯅ ꯁ꯭ꯇꯥꯐꯁꯤꯡꯒꯤ ꯊꯥ 10 ꯍꯦꯟꯅ ꯇꯣꯂꯣꯞ ꯄꯤꯕꯤꯗ꯭ꯔꯦ ꯍꯥꯏꯔꯤ꯫ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ Manipur University of Culture Teacher Associationꯅ palace ꯀꯝꯄꯥꯎꯟꯗ ꯂꯩꯕ ꯒꯚꯔꯟꯃꯦꯟꯠ ꯗꯥꯟꯁ ꯀꯣꯂꯦꯖ ꯃꯃꯥꯡꯗ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ ꯁꯔꯨꯛ ꯌꯥꯈꯤꯕ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ ꯗꯣꯛꯇꯔ ꯏꯔꯣꯝ ꯔꯣꯕꯤꯟꯗ꯭ꯔꯣꯅ ꯌꯨꯅꯤꯚꯔꯁꯤꯇꯤ ꯑꯁꯤꯅ ꯊꯥ 10 ꯍꯦꯟꯅ ꯇꯣꯂꯣꯞ ꯄꯤꯕꯤꯗꯕꯅ ꯑꯣꯖꯥꯁꯤꯡ ꯆꯥꯎꯅ ꯑꯋꯥꯕ ꯃꯥꯌꯣꯛꯅꯔꯛꯄꯗꯒꯤ ꯈꯣꯡꯖꯪ ꯑꯁꯤ ꯆꯪꯁꯤꯟꯕꯅꯤ ꯍꯥꯏꯈꯤ꯫ ꯇꯧꯔꯤꯕ ꯑꯩꯈꯣꯏ ꯁꯤꯠ ꯏꯟ ꯄ꯭ꯔꯣꯇꯦꯁꯁꯤ ꯑꯩꯈꯣꯏ ꯌꯥꯝꯅ ꯄꯤꯁꯐꯨꯜꯂꯤ, ꯅꯣꯟ ꯚꯥꯏꯑꯣꯂꯦꯟꯁ ꯑꯣꯏꯅ ꯑꯩꯈꯣꯏꯅ ꯆꯠꯊꯔꯤ꯫ ꯃꯁꯤꯒꯤ ꯃꯔꯝꯗꯤ ꯀꯩꯅꯣ ꯍꯥꯏꯕꯗ, ꯊꯥ 10 ꯈꯔ ꯍꯦꯜꯂꯛꯄ ꯑꯁꯤ ꯉꯁꯤ ꯐꯥꯎꯕꯗ ꯑꯣꯊꯣꯔꯤꯇꯤꯒꯤ ꯃꯥꯏꯀꯩꯗꯒꯤ ꯍꯥꯏꯕ ꯇꯥꯔꯦ, ꯇꯣꯂꯣꯞꯀꯤ ꯐꯤꯕꯝꯁꯤ ꯇꯥꯡꯗꯥꯡ ꯑꯃ ꯈꯪꯍꯟꯕꯤꯗꯕ, ꯀ꯭ꯂꯥꯁꯀꯤ ꯃꯑꯣꯡ ꯃꯔꯤꯟ ꯏꯇꯥ ꯇꯥꯗꯅ ꯁꯨꯝ ꯂꯩꯕꯁꯤꯗ ꯁꯥꯇ꯭ꯔꯁꯤꯡꯁꯨ ꯈꯣꯏꯔꯥꯡ ꯈꯣꯏꯁꯥꯎꯅꯗꯨꯅ ꯃꯈꯣꯏꯒꯤꯁꯨ ꯄꯦꯟꯗꯕ ꯐꯣꯡꯗꯣꯔꯛꯄ꯫ ꯁꯤ ꯃꯇꯝ ꯌꯧꯔꯁꯤ ꯐꯥꯎꯕꯗ ꯑꯩꯈꯣꯏꯅ ꯍꯥꯏꯗꯤ ꯃꯔꯤ ꯂꯩꯅꯕ ꯑꯩꯈꯣꯏꯒꯤ ꯑꯥꯔꯠ ꯑꯦꯟ ꯀꯜꯆꯔꯒꯤꯕꯨ ꯑꯣꯏꯔꯣ, ꯍꯥꯏꯗꯤ ꯃꯥꯏꯀꯩ ꯈꯨꯗꯤꯡꯃꯛꯇꯒꯤ ꯀꯔꯤꯒꯨꯝꯕ ꯁꯄꯣꯔꯠꯁꯤ ꯈꯤꯇꯪ ꯑꯩꯈꯣꯏꯅ ꯑꯦꯇꯦꯟꯁꯟ ꯇꯧꯕ ꯉꯝꯖꯒꯗ꯭ꯔꯥ ꯍꯥꯏꯗꯅ ꯑꯩꯈꯣꯏ ꯁꯤꯠ ꯏꯟ ꯄ꯭ꯔꯣꯇꯦꯁꯁꯤ ꯇꯧꯖꯕꯅꯤ꯫ ꯍꯩꯔꯣꯛꯀꯤ ꯈꯅꯔꯣꯛ ꯂꯝꯕꯤꯒꯤ ꯃꯍꯥꯗꯦꯕ ꯆꯤꯡꯈꯣꯡꯗ IEDꯅꯤ ꯆꯤꯡꯅꯕ ꯕꯣꯝ ꯑꯃ ꯂꯩꯔꯝꯕꯗꯒꯤ ꯑꯁꯥꯝ ꯔꯥꯏꯐꯜ ꯑꯃꯗꯤ ꯍꯩꯔꯣꯛ ꯄꯨꯂꯤꯁꯀꯤ ꯀꯥꯡꯕꯨꯅ ꯑꯁꯣꯏ ꯑꯉꯥꯝ ꯌꯥꯎꯗꯅ ꯂꯧꯊꯣꯛꯂꯒ ꯑꯇꯣꯞꯄ ꯃꯐꯝ ꯑꯃꯗ ꯄꯣꯈꯥꯏꯍꯟꯈ꯭ꯔꯦ꯫ ꯂꯝꯗꯝ ꯑꯁꯤꯒꯤ ꯌꯦꯜꯍꯧꯃꯤꯁꯤꯡ ꯀꯟꯒꯗꯕꯅꯤ ꯍꯥꯏꯅ ꯇꯣꯉꯥꯟ ꯇꯣꯉꯥꯟꯕ ꯂꯨꯞ ꯀꯌꯥꯅ ꯊꯕꯛ ꯊꯧꯔꯝ ꯀꯌꯥ ꯄꯥꯏꯈꯠꯇꯨꯅ ꯈꯣꯡꯖꯪ ꯆꯪꯁꯤꯜꯂꯤꯉꯩ ꯆꯩꯔꯛꯇ ꯂꯝꯗꯝ ꯑꯁꯤꯗ ꯃꯤꯇꯣꯞ ꯃꯤꯌꯥꯟꯆꯥꯁꯤꯡ ꯆꯪꯁꯤꯜꯂꯛꯄ ꯂꯦꯞꯇ꯭ꯔꯤ꯫ ꯉꯔꯥꯡ ꯅꯨꯃꯤꯗꯥꯡ ꯋꯥꯏꯔꯝꯁꯨ ꯃꯅꯤꯄꯨꯔꯤ ꯂꯣꯜ ꯈꯪꯗꯕ ꯅꯟ ꯃꯅꯤꯄꯨꯔꯤ 17 ꯇꯥꯇꯥ ꯇꯤꯄꯔ ꯑꯃꯗ ꯇꯣꯡꯗꯨꯅ ꯂꯥꯛꯄꯗꯒꯤ KSAꯅ ꯂꯪꯊꯕꯥꯜ ꯂꯦꯞ ꯑꯋꯥꯡ ꯂꯩꯀꯥꯏꯗꯒꯤ ꯐꯥꯔꯕ ꯃꯇꯨꯡꯗ ꯚꯦꯔꯤꯐꯤꯀꯦꯁꯟꯒꯤꯗꯃꯛ ꯁꯤꯡꯖꯃꯩ ꯄꯨꯂꯤꯁꯇ ꯁꯤꯟꯅꯈ꯭ꯔꯦ꯫ KSAꯒꯤ ꯄꯕ꯭ꯂꯤꯛ ꯒ꯭ꯔꯤꯚꯦꯟꯁꯦꯁꯀꯤ ꯁꯦꯀ꯭ꯔꯦꯇꯔꯤ ꯁꯨꯔꯖ ꯈꯥꯉꯥꯟꯕꯅ ꯐꯣꯡꯗꯣꯛꯈꯤꯕꯗ, ꯚꯦꯔꯤꯐꯤꯀꯦꯁꯟꯒꯤꯗꯃꯛ ꯐꯥꯒꯠꯂꯕ ꯃꯤꯑꯣꯏꯁꯤꯡ ꯏꯆꯝ ꯆꯝꯅ ꯄꯨꯂꯤꯁ ꯁ꯭ꯇꯦꯁꯟꯗ ꯊꯝꯂꯕ ꯃꯇꯨꯡꯗ ꯊꯥꯗꯣꯛꯈꯤꯕꯒꯤ ꯆꯠꯅꯕꯤ ꯇꯣꯛꯄꯤꯒꯗꯕꯅꯤ꯫ ꯃꯇꯨꯡꯗ ꯇꯧꯗꯅꯕ ꯑꯃꯗꯤ ꯂꯝꯗꯝ ꯑꯁꯤꯗ ꯁꯛꯇꯥꯛ ꯆꯦ ꯌꯥꯎꯗꯕ ꯃꯤꯇꯣꯞ ꯃꯤꯌꯥꯟꯆꯥꯁꯤꯡ ꯆꯪꯂꯛꯄ ꯌꯥꯗꯦ ꯍꯥꯏꯕꯗꯨ ꯈꯪꯍꯟꯒꯗꯕꯅꯤ ꯍꯥꯏꯈꯤ꯫ ꯌꯥꯔꯣꯏ꯫ ꯑꯗꯒꯤ ꯀꯟꯁꯇꯤꯇ꯭ꯌꯨꯁꯟ 8ꯗ ꯍꯧꯔꯒ ꯀꯟꯁꯇꯤꯇ꯭ꯌꯨꯁꯟ ꯄꯨꯝꯅꯃꯛꯇ ꯌꯦꯜꯍꯧ ꯃꯤꯒꯤ ꯔꯤꯖꯥꯕ ꯊꯝꯒꯗꯕꯅꯤ ꯍꯥꯏꯔꯤꯉꯩ ꯂꯩꯔꯤꯉꯩ ꯃꯔꯛꯁꯤꯗ ꯑꯩꯈꯣꯏꯒꯤ ꯁꯤꯒꯨꯝꯕ ꯌꯥꯝ ꯂꯥꯏꯕꯛ ꯊꯤꯕ ꯀꯪꯂꯩꯆꯥꯗ ꯂꯩꯕ, ꯑꯩꯈꯣꯏꯒꯤ ꯀꯪꯂꯩꯄꯥꯛꯇ ꯂꯩꯕ ꯀꯪꯂꯩꯆꯥ ꯑꯩꯈꯣꯏꯒꯤ ꯆꯥꯛꯊꯨꯡꯁꯦ ꯃꯨꯟꯖꯜꯂꯛꯄꯒꯤ ꯐꯤꯕꯝ ꯑꯃꯗ ꯑꯩꯈꯣꯏꯒꯤ ꯃꯤꯇꯣꯞ ꯃꯤꯔꯥꯟꯆꯥꯁꯤꯡꯅ ꯆꯪꯁꯤꯜꯂꯛꯄ ꯍꯥꯏꯕꯁꯦ ꯌꯥꯝ ꯂꯥꯏꯕꯛ ꯊꯤꯕꯅꯤ꯫ ꯑꯗꯨꯕꯨ ꯍꯥꯏꯔꯤꯕ ꯀꯝꯄꯅꯤ ꯑꯁꯦ ꯑꯩꯈꯣꯏꯅ, ꯆꯪꯂꯛꯏꯕ ꯀꯝꯄꯅꯤ ꯑꯁꯦ ꯑꯩꯈꯣꯏꯅ ꯀꯃꯥꯏꯅ ꯇꯧꯔꯒ ꯄꯨꯁꯜꯂꯛꯄꯅꯣ, ꯀꯅꯥꯒꯤ ꯃꯈꯥꯗ ꯄꯨꯁꯜꯂꯛꯄꯅꯣ ꯍꯥꯏꯕꯁꯦ ꯑꯩꯈꯣꯏꯅ ꯆꯞ ꯆꯥꯕ ꯑꯗꯨꯝ ꯑꯩꯈꯣꯏꯅ ꯉꯁꯤ ꯈꯪꯖꯔꯦ꯫ ꯑꯗꯨꯒ ꯁꯤꯒꯨꯝꯕ ꯃꯊꯣꯡ ꯃꯔꯝ ꯈꯪꯗꯅ ꯄꯨꯁꯜꯂꯛꯂꯤꯕ ꯃꯤꯑꯣꯏꯁꯤꯡ ꯑꯁꯦ ꯁꯔꯀꯥꯔꯅ ꯂꯧꯐꯝ ꯊꯣꯛꯄ ꯆꯞ ꯆꯥꯕ, ꯃꯥꯒꯤ ꯂꯧꯐꯝ ꯊꯣꯛꯄ ꯑꯦꯛꯁꯟ ꯂꯧꯈꯠꯄꯤꯅꯕ ꯑꯩꯈꯣꯏ ꯁꯔꯀꯥꯔꯗꯁꯨ ꯑꯩꯈꯣꯏ ꯊꯝꯖꯔꯤ꯫ ꯃꯔꯤ ꯂꯩꯅꯕꯁꯤꯡꯅ ꯆꯞ ꯆꯥꯕ ꯌꯦꯡꯁꯤꯜꯂꯛꯀꯅꯤ ꯍꯥꯏꯕꯁꯦ ꯑꯆꯦꯠꯄ ꯊꯥꯖꯕ ꯊꯝꯖꯩ꯫ ꯑꯗꯨꯒ ꯑꯩꯈꯣꯏꯒꯤ ꯑꯇꯣꯞꯄꯗ ꯂꯩꯕꯤꯔꯤꯕ ꯑꯩꯈꯣꯏ ꯁ꯭ꯇꯦꯠ, ꯃꯅꯤꯄꯨꯔ ꯁ꯭ꯇꯦꯠꯀ ꯊꯪꯅꯅ ꯂꯩꯔꯤꯕ ꯆꯦꯛ ꯄꯣꯁꯠꯁꯤꯡꯗ ꯁꯨꯃꯥꯏꯅ ꯑꯩꯈꯣꯏꯒꯤ ꯏꯝꯐꯥꯜ ꯃꯌꯣꯟꯃꯛꯇꯗꯁꯨ ꯌꯧꯁꯤꯜꯂꯛꯄ ꯍꯥꯏꯇꯥꯔꯦ꯫ ꯑꯗꯨꯒ ꯑꯇꯣꯞꯄ ꯖꯒꯥꯁꯤꯡꯗꯁꯨ ꯆꯪꯉꯝꯃꯣꯏ ꯍꯥꯏꯅꯤꯡꯉꯥꯏꯁꯨ ꯂꯩꯇꯦ꯫ ꯁꯤꯐꯥꯎꯗ ꯁꯨꯃꯥꯏꯅ ꯂꯩꯔꯁꯤꯅꯗꯤ ꯑꯇꯣꯞꯄ ꯖꯒꯥꯁꯤꯡꯗꯁꯨ ꯃꯌꯥꯝ ꯂꯩꯔꯝꯒꯅꯤ ꯍꯥꯏꯕꯁꯦ ꯑꯩꯈꯣꯏ ꯊꯥꯖꯕ ꯂꯩꯔꯦ꯫ ꯁꯤ ꯐꯥꯔꯒ ꯑꯩꯈꯣꯏ ꯄꯨꯂꯤꯁ ꯁ꯭ꯇꯦꯁꯟ ꯁꯤꯟꯅꯈꯤꯕꯁꯦ ꯑꯩꯈꯣꯏ ꯉꯁꯤ ꯈꯛꯇꯪꯒꯤ ꯗꯤꯇꯦꯜ ꯇꯧꯔꯒ ꯊꯥꯗꯣꯛꯈꯤꯕꯗꯣ ꯅꯠꯇꯕ, ꯃꯣꯏꯁꯦ ꯃꯣꯏꯒꯤ ꯌꯥꯗꯦ ꯍꯥꯏꯕ ꯑꯃ ꯈꯪꯍꯟꯕ, ꯍꯥꯏꯕꯗꯤ ꯀꯔꯤ ꯃꯔꯝꯒꯤ ꯆꯪꯉꯛꯏꯅꯣ, ꯃꯣꯏ ꯆꯦ ꯁꯨꯗ꯭ꯔꯒꯗꯤ ꯃꯥꯒꯤ ꯐꯪꯐꯝ ꯊꯣꯛꯄ ꯔꯥꯏꯠ, ꯑꯩꯈꯣꯏꯒꯤ ꯂꯧꯐꯝ ꯊꯣꯛꯄ ꯂꯤꯒꯦꯜ ꯑꯦꯛꯁꯟꯗꯣ ꯂꯧꯈꯠꯄꯤꯅꯕꯁꯨ ꯑꯩꯈꯣꯏ ꯉꯁꯤꯒꯤ ꯃꯔꯤ ꯂꯩꯅꯕꯁꯤꯡꯗ ꯑꯩꯈꯣꯏ ꯐꯣꯡꯗꯣꯛꯆꯔꯤ꯫ ꯃꯤꯌꯥꯝꯅ ꯀ꯭ꯋꯥꯊꯥꯒꯤ ꯁꯣꯏꯕꯨꯝ ꯍꯥꯏꯔꯒ ꯈꯪꯅꯕ ꯈꯨꯡꯒꯪ ꯑꯁꯤꯒꯤ ꯁꯣꯏꯕꯨꯝ ꯁꯦꯝꯅꯕ ꯋꯥ ꯄꯥꯝꯕꯤꯁꯤꯡ ꯃꯄꯥꯜ ꯁꯥꯠꯈꯤꯕꯗꯒꯤ ꯆꯍꯤ 7ꯔꯣꯝ ꯄꯣꯠꯊꯣꯛ ꯄꯨꯊꯣꯛꯄ ꯉꯝꯂꯣꯏꯗꯕꯒꯤ ꯐꯤꯕꯝꯗ ꯂꯩꯔꯦ꯫ ꯍꯤꯔꯝ ꯑꯁꯤꯗ ꯔꯤꯄꯣꯔꯠ ꯑꯃ꯫ ꯐꯤꯕꯝ ꯑꯁꯤ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯅ ꯊꯥ ꯑꯁꯤꯒꯤ ꯇꯥꯡ 25ꯗ ꯇꯦꯡꯅꯧꯄꯜ ꯗꯤꯁꯇ꯭ꯔꯤꯛꯀꯤ ꯂꯩꯔꯤꯕ ꯆꯥꯎꯈꯠ ꯊꯧꯔꯥꯡ ꯑꯃꯗꯤ ꯍꯤꯔꯝ ꯀꯌꯥꯒꯤ ꯔꯨꯔꯦꯜ ꯔꯤꯄꯣꯔꯇꯤꯡꯒꯤ ꯁꯔꯨꯛ ꯑꯃ ꯑꯣꯏꯅ ꯌꯦꯡꯁꯤꯟꯕ ꯆꯠꯄꯗ ꯊꯦꯡꯅꯔꯛꯈꯤꯕꯅꯤ꯫ ꯁꯣꯏꯕꯨꯝ ꯁꯦꯝꯕ, ꯃꯩꯇꯥꯜ ꯏꯛꯄ ꯑꯃꯗꯤ ꯂꯧꯎ ꯁꯤꯡꯎꯕꯅ ꯃꯔꯨꯑꯣꯏꯕ ꯁꯤꯟꯐꯝ ꯑꯣꯏꯕ ꯁꯨꯞꯅꯇꯪꯒꯤ ꯌꯨꯝ 73ꯒꯤ ꯑꯄꯨꯟꯕ ꯃꯤꯁꯤꯡ 315 ꯈꯛ ꯂꯩꯕ ꯀ꯭ꯋꯥꯊꯥ ꯈꯨꯜ ꯑꯁꯤ ꯍꯤꯔꯝ ꯀꯌꯥꯗ ꯁꯣꯠꯊꯅ ꯂꯩꯔꯤ꯫ ꯁꯣꯏꯕꯨꯝ ꯁꯦꯝꯗꯨꯅ ꯊꯥ 3ꯒꯤ ꯃꯅꯨꯡꯗ ꯂꯨꯄꯥ 50,000ꯔꯣꯝ ꯏꯃꯨꯡ ꯑꯃꯅ ꯇꯥꯟꯕ ꯉꯝꯂꯝꯕ ꯑꯗꯨ ꯋꯥ ꯃꯄꯥꯜ ꯁꯥꯈꯤꯕꯅ ꯁꯣꯏꯕꯨꯝ ꯁꯦꯝꯕꯗ ꯁꯤꯖꯤꯟꯅꯔꯤꯕ ꯎꯅꯞ ꯀꯧꯕ ꯋꯥ ꯃꯈꯜ ꯑꯁꯤ ꯃꯇꯣꯜ ꯆꯣꯡꯗ꯭ꯔꯦ ꯍꯥꯏꯔꯤ꯫ ꯋꯥ ꯃꯄꯥꯜ ꯁꯥꯕꯗꯒꯤ ꯎꯆꯤꯅ ꯂꯥꯟꯗꯥꯔꯛꯇꯨꯅ ꯃꯍꯩ ꯃꯔꯣꯡ ꯑꯃꯗꯤ ꯂꯧꯐꯝ ꯀꯌꯥꯁꯨ ꯆꯥꯎꯅ ꯑꯃꯥꯡꯕ ꯊꯣꯛꯍꯜꯂꯦ꯫ ꯑꯣꯏꯔꯤꯕ ꯐꯤꯕꯝ ꯑꯁꯤꯗ ꯁꯔꯀꯥꯔꯅ ꯑꯈꯟꯅꯕ ꯃꯤꯠꯌꯦꯡ ꯆꯪꯕꯤꯅꯕ ꯚꯤꯂꯦꯖ ꯑꯣꯊꯣꯔꯤꯇꯤꯒꯤ ꯃꯤꯐꯝ ꯄꯥꯡꯊꯣꯛꯇꯨꯅ ꯈꯟꯅꯕ ꯂꯩꯈ꯭ꯔꯦ ꯍꯥꯏꯅ ꯚꯤꯂꯦꯖ ꯑꯣꯊꯣꯔꯤꯇꯤꯒꯤ ꯃꯦꯝꯕꯔ ꯅꯤꯡꯊꯧꯖꯝ ꯏꯕꯣꯍꯜꯅ ꯐꯣꯡꯗꯣꯔꯛꯂꯤ꯫ ꯃꯔꯨ ꯑꯣꯏꯕꯗ ꯑꯩꯈꯣꯏꯒꯤ ꯁꯣꯏꯕꯨꯝꯁꯦ ꯑꯩꯈꯣꯏ ꯐꯪꯗꯔꯦ꯫ ꯀꯔꯤꯒꯤꯅꯣ ꯍꯥꯏꯕ ꯃꯇꯝꯗ ꯋꯥ ꯃꯄꯥꯟ ꯁꯥꯠꯈ꯭ꯔꯦ꯫ ꯋꯥ ꯃꯄꯥꯟ ꯁꯥꯠꯄꯁꯦ ꯆꯍꯤ 7ꯗꯤ ꯆꯪꯉꯅꯤ꯫ ꯑꯃꯛꯀꯤ ꯉꯁꯥꯏꯒꯤ ꯆꯥꯎꯕ ꯉꯥꯏꯕꯗ꯫ ꯃꯗꯨꯅ ꯆꯍꯤ 7ꯁꯤꯗ ꯈ꯭ꯋꯥꯏ ꯃꯔꯨ ꯑꯣꯏꯅ ꯑꯩꯈꯣꯏ ꯀꯣꯊꯥꯗꯤ ꯈ꯭ꯋꯥꯏ ꯋꯥꯔꯅꯤ꯫ ꯃꯗꯨꯒꯤ ꯑꯅꯤꯁꯨꯕꯗ ꯑꯩꯈꯣꯏꯗ ꯃꯩꯇꯥꯟ ꯈꯛꯇ ꯈꯥꯡꯕꯅꯗꯤ ꯑꯩꯈꯣꯏꯁꯦ ꯑꯣꯏꯕ ꯌꯥꯔꯣꯏ, ꯎ ꯋꯥꯁꯨ ꯃꯥꯡꯁꯤꯜꯂꯛꯏ꯫ ꯑꯗꯨꯅ ꯌꯥꯔꯕꯗꯤ ꯑꯩꯈꯣꯏꯒꯤ ꯁꯔꯀꯥꯔꯅ ꯃꯤꯠꯌꯦꯡ ꯆꯪꯕꯤꯔꯒ ꯑꯩꯈꯣꯏ ꯄꯤꯛꯈ꯭ꯔꯕ ꯃꯩꯇꯩ ꯈꯨꯡꯒꯪ ꯑꯃ ꯂꯩꯖꯔꯤꯕꯁꯤꯗ ꯁꯔꯀꯥꯔꯅ ꯃꯤꯠꯌꯦꯡ ꯇꯥꯕꯤꯕ ꯍꯥꯏꯅꯁꯨ ꯅꯤꯡꯁꯤꯡꯖꯔꯤ꯫ ꯃꯍꯥꯛꯅ ꯃꯈꯥ ꯇꯥꯔꯗꯨꯅ ꯈꯨꯡꯒꯪ ꯑꯁꯤꯗ ꯄ꯭ꯔꯥꯏꯃꯥꯔꯤ ꯍꯦꯜꯊ ꯁꯦꯟꯇꯔ ꯑꯃꯗ ꯅꯔꯁ ꯑꯅꯤꯈꯛꯅ ꯑꯅꯥ ꯂꯥꯌꯦꯡꯕꯒꯤ ꯊꯕꯛ ꯆꯠꯊꯔꯤ꯫ ꯀꯥ ꯑꯅꯤꯈꯛ ꯂꯩꯕ ꯖꯨꯅꯤꯌꯔ ꯍꯥꯏ ꯁ꯭ꯀꯨꯜ ꯑꯁꯤꯗ ꯑꯣꯖꯥ ꯑꯍꯨꯝꯅ ꯀ꯭ꯂꯥꯁ 1ꯗꯒꯤ 8 ꯐꯥꯎꯕ ꯑꯉꯥꯡꯁꯤꯡꯕꯨ ꯃꯍꯩ ꯇꯝꯕꯤꯔꯤ꯫ ꯊꯛꯅꯅꯕ ꯏꯁꯤꯡꯒꯤ ꯑꯣꯏꯅꯁꯨ ꯄꯕ꯭ꯂꯤꯛ ꯍꯦꯜꯊ ꯏꯟꯖꯤꯅꯤꯌꯥꯔꯤꯡ ꯗꯤꯄꯥꯔꯠꯃꯦꯟꯠꯅ ꯋꯥꯇꯔ ꯇꯦꯡꯛ ꯔꯤꯖꯥꯔꯚꯔ ꯑꯃ ꯁꯥꯕꯤꯔꯕꯁꯨ ꯁꯤꯖꯤꯟꯅꯕ ꯌꯥꯗꯅ ꯂꯩꯔꯤ꯫ ꯁꯦꯗꯨꯜ ꯀꯥꯁ ꯑꯣꯏꯔꯕꯁꯨ ꯃꯍꯩꯔꯣꯏꯁꯤꯡꯅ ꯂꯥꯏꯔꯤꯛ ꯇꯝꯕꯗ ꯁ꯭ꯀꯣꯂꯔꯁꯤꯞ ꯑꯃꯗꯤ ꯁꯔꯀꯥꯔꯒꯤ ꯊꯕꯛ ꯆꯪꯕꯗ ꯈꯨꯗꯣꯡꯆꯥꯕ ꯑꯃꯠꯇ ꯐꯪꯗ꯭ꯔꯤ꯫ ꯂꯝꯕꯤꯒꯤ ꯐꯤꯕꯝ ꯐꯠꯇꯕꯅ ꯃꯣꯔꯦ ꯌꯧꯅ ꯀꯤꯂꯣꯃꯤꯇꯔ 19 ꯈꯛ ꯆꯠꯄ ꯑꯃꯗꯤ ꯍꯜꯂꯛꯄꯗ ꯂꯨꯄꯥ 150 ꯇꯤꯡꯂꯤ꯫ ꯑꯅꯥ ꯑꯌꯦꯛ ꯌꯥꯎꯔꯛꯄ ꯃꯇꯝꯗ ꯀ꯭ꯋꯥꯊꯥ ꯈꯨꯡꯒꯪꯗ ꯂꯩꯔꯤꯕ ꯄ꯭ꯔꯥꯏꯃꯥꯔꯤ ꯍꯦꯜꯊ ꯁꯦꯟꯇꯔ ꯑꯁꯤꯗ ANM ꯑꯅꯤꯈꯛꯅ ꯂꯥꯌꯦꯡꯕꯒꯤ ꯊꯕꯛ ꯆꯠꯊꯔꯤ꯫ ꯑꯌꯥꯝꯕ ꯃꯇꯝꯗ ꯃꯐꯝꯁꯤꯗ ꯂꯩꯔꯤꯕ 12ꯁꯨꯕ ꯑꯁꯥꯝ ꯔꯥꯏꯐꯜꯁꯅ ꯃꯇꯦꯡ ꯄꯥꯡꯗꯨꯅ ꯂꯩꯔꯤ꯫ ꯆꯍꯤ 2ꯔꯣꯝꯒꯤ ꯃꯃꯥꯡꯗ ꯗꯣꯛꯇꯔ ꯑꯃꯈꯛ ꯂꯥꯛꯂꯝꯕ ꯅꯠꯇꯅ ꯉꯁꯤ ꯐꯥꯎꯕ ꯃꯐꯝ ꯑꯁꯤꯗ ꯗꯣꯛꯇꯔ ꯑꯃꯠꯇ ꯂꯥꯛꯇ꯭ꯔꯤ ꯍꯥꯏꯅ ꯄꯦꯟꯗꯕ ꯋꯥꯐꯝ ꯊꯝꯂꯛꯂꯤ꯫ ꯏꯍꯥꯟ ꯍꯥꯟꯕ ꯃꯇꯝꯗ ꯍꯀꯨꯝ ꯑꯃ ꯑꯩꯈꯣꯏ ꯈꯨꯟꯒ ꯃꯤꯇꯤꯡ ꯇꯧꯅꯩ꯫ ꯊꯥ ꯑꯃ ꯃꯅꯨꯡꯗ ꯃꯣꯏ ꯑꯃꯃꯨꯛ ꯂꯥꯛꯄ ꯍꯥꯏꯕꯁꯦ ꯑꯩꯈꯣꯏ ꯋꯥꯔꯦꯞ ꯂꯧꯅꯩꯕꯅꯦ꯫ ꯃꯗꯨꯗꯒꯤ ꯃꯣꯏ ꯊꯥ ꯑꯃꯈꯛ ꯂꯥꯛꯑꯝꯃꯦ꯫ ꯃꯗꯨꯗꯒꯤ ꯍꯧꯖꯤꯛ ꯁꯨꯡꯂꯥꯛ ꯂꯥꯛꯇꯔꯦ꯫ ꯃꯗꯨꯒꯤ ꯃꯦꯗꯤꯀꯦꯜ ꯀꯦꯝꯁꯨ ꯍꯥꯟꯅꯗꯤ ꯃꯔꯛ ꯃꯔꯛꯇ ꯈꯔ ꯇꯧꯕꯤꯔꯝꯃꯤ꯫ ꯃꯗꯨꯕꯨ ꯍꯟꯗꯛꯇꯤ ꯃꯗꯨꯁꯨ ꯂꯥꯛꯄ ꯂꯩꯇꯔꯦ꯫ ꯃꯣꯔꯦꯁꯨ ꯁꯦꯡꯅ ꯃꯇꯝꯗ ꯒꯥꯔꯤ ꯈꯨꯗꯣꯡ ꯆꯥꯗꯕ ꯃꯇꯝꯗ ꯌꯥꯝꯅ ꯋꯥꯏ꯫ ꯃꯗꯨꯕꯨ ꯂꯥꯛꯄ ꯃꯇꯝꯗꯗꯤ ꯑꯩꯈꯣꯏ ꯏꯝꯐꯥꯜ ꯇꯥꯟꯅ ꯆꯠꯂꯦ꯫ ꯍꯧꯖꯤꯛ ꯃꯇꯝꯗꯤ ꯚꯔꯥ ꯅꯨꯡꯂꯥ ꯉꯁꯥꯏꯒꯤ ꯌꯥꯝꯅ ꯆꯥꯎꯕꯅꯤꯅ ꯑꯗꯩ ꯀ꯭ꯋꯥꯊꯥꯗꯗꯤ ꯌꯥꯝꯅ ꯋꯥꯅ ꯍꯤꯡꯉꯤ꯫ ꯃꯣꯔꯦ ꯇꯥꯎꯟꯗ ꯈꯨꯟꯗꯥꯔꯤꯕ ꯇꯣꯉꯥꯟ ꯇꯣꯉꯥꯟꯕ ꯃꯤꯑꯣꯏ ꯐꯨꯔꯨꯞꯁꯤꯡꯒꯤ ꯑꯣꯏꯕ ꯃꯤꯐꯝ ꯑꯃ ꯉꯔꯥꯡ ꯇꯦꯡꯅꯧꯄꯜ DC Ksh ꯔꯘꯨꯃꯅꯤ, SP Tengnoupal doctor S Ibomcha ꯑꯃꯗꯤ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯒꯤ ꯀꯥꯡꯕꯨ ꯑꯃꯒ ꯄꯨꯟꯅ ꯃꯤꯐꯝ ꯄꯥꯡꯊꯣꯛꯇꯨꯅ ꯃꯣꯔꯦ ꯇꯥꯎꯟꯒꯤ ꯍꯧꯖꯤꯛ ꯑꯣꯏꯔꯤꯕ ꯐꯤꯕꯝꯒꯤ ꯃꯇꯥꯡꯗ ꯈꯟꯅꯈ꯭ꯔꯦ꯫ ꯉꯔꯥꯡꯒꯤ ꯃꯤꯐꯝ ꯑꯗꯨꯗ ꯍꯤꯜ ꯇ꯭ꯔꯥꯏꯕꯦꯜꯁ ꯀꯥꯎꯟꯁꯤꯜ, ꯃꯩꯇꯩ ꯀꯥꯎꯟꯁꯤꯜ ꯃꯣꯔꯦ, ꯒꯨꯔꯈꯥ ꯁꯃꯥꯖ, ꯇꯥꯃꯤꯜ ꯁꯪꯒꯝ, ꯃꯣꯔꯦ ꯃꯨꯁꯂꯤꯝ ꯀꯥꯎꯟꯁꯤꯜ ꯑꯃꯗꯤ ꯑꯦꯀꯣꯗꯣꯝꯅꯆꯤꯡꯕꯁꯤꯡꯒꯤ ꯂꯨꯆꯤꯡꯕꯁꯤꯡꯅ ꯁꯔꯨꯛ ꯌꯥꯈꯤ꯫ ꯉꯔꯥꯡꯒꯤ ꯃꯤꯐꯝ ꯑꯗꯨꯗ ꯃꯣꯔꯦ ꯇꯥꯎꯟꯒꯤ ꯍꯧꯖꯤꯛ ꯑꯣꯏꯔꯤꯕ ꯐꯤꯕꯝꯁꯤꯡꯒꯤ ꯃꯇꯥꯡꯗ ꯃꯦꯗꯤꯌꯥꯅ ꯂꯧꯕ ꯌꯥꯕ ꯊꯧꯗꯥꯡꯁꯤꯡ ꯂꯧꯕꯤꯅꯕ ꯇꯣꯉꯥꯟ ꯇꯣꯉꯥꯟꯕ ꯐꯨꯔꯨꯞꯀꯤ ꯂꯨꯆꯤꯡꯕꯁꯤꯡꯅ ꯐꯣꯡꯗꯣꯛꯅꯈꯤꯕꯒ ꯂꯣꯏꯅꯅ ꯅꯧꯅ ꯁꯦꯝꯂꯛꯂꯕ ꯇꯦꯡꯅꯧꯄꯜ ꯗꯤꯁꯇ꯭ꯔꯤꯛꯄꯨ ꯍꯦꯟꯅ ꯃꯄꯨꯡ ꯐꯥꯕ ꯗꯤꯁꯇ꯭ꯔꯤꯛ ꯑꯃ ꯑꯣꯏꯍꯟꯅꯅꯕ ꯂꯝꯕꯤ ꯊꯣꯡ ꯑꯃꯗꯤ ꯏꯟꯐ꯭ꯔꯥꯁ꯭ꯇ꯭ꯔꯛꯆꯔꯁꯤꯡ ꯁꯦꯝꯒꯠꯄꯤꯌꯨ ꯍꯥꯏꯅ ꯑꯄꯤꯜ ꯇꯧꯅꯈꯤ꯫ ꯃꯣꯔꯦ ꯇꯥꯎꯟꯒꯤ ꯍꯧꯖꯤꯛ ꯑꯣꯏꯔꯤꯕ ꯇ꯭ꯔꯥꯐꯤꯛ ꯁꯤꯁꯇꯦꯝ ꯑꯁꯤ ꯃꯣꯔꯦꯗ ꯇ꯭ꯔꯥꯐꯤꯛ ꯄꯨꯂꯤꯁ ꯂꯩꯇꯕꯅ ꯆꯥꯎꯅ ꯑꯋꯥꯕ ꯀꯌꯥ ꯃꯥꯌꯣꯛꯅꯔꯦ꯫ ꯃꯣꯔꯦ ꯍꯣꯁꯄꯤꯇꯥꯜꯗ ꯁ꯭ꯄꯦꯁꯤꯌꯦꯂꯤꯁ ꯗꯣꯛꯇꯔ ꯂꯩꯇꯕꯅ ꯑꯔꯨꯕ ꯂꯥꯏꯅꯥꯁꯤꯡ ꯂꯥꯌꯦꯡꯕ ꯉꯝꯗ꯭ꯔꯤ꯫ ꯑꯉꯥꯡ ꯎꯅꯕ ꯐꯥꯎꯕ ꯃ꯭ꯌꯥꯟꯃꯥꯔꯗ ꯆꯠꯇꯨꯅ ꯑꯉꯥꯡ ꯎꯅꯕ ꯌꯥꯎꯔꯦ ꯍꯥꯏꯅ ꯐꯣꯡꯗꯣꯛꯅꯈꯤ꯫ ꯂꯣ ꯑꯦꯟ ꯑꯣꯔꯗꯔꯒꯤ ꯃꯇꯥꯡꯗꯗꯤ ꯍꯥꯟꯅꯗꯒꯤ ꯍꯦꯟꯅ ꯐꯒꯠꯂꯦ꯫ ꯍꯧꯖꯤꯛ ꯂꯩꯔꯤꯕ DC ꯑꯃꯗꯤ SPꯅ ꯃꯣꯔꯦꯒꯤ ꯐꯤꯕꯝ ꯀꯨꯞꯅ ꯌꯦꯡꯁꯤꯟꯕꯗꯒꯤ ꯄꯥꯝꯗꯕ ꯊꯧꯗꯣꯛꯁꯤꯡ ꯊꯣꯛꯄꯒꯤ ꯆꯥꯡ ꯍꯟꯊꯔꯦ꯫ ꯌꯥꯝꯅ ꯉꯛꯅꯤꯡꯉꯥꯏ ꯑꯣꯏꯕ ꯊꯧꯗꯣꯛ ꯑꯃꯅ, ꯃꯣꯔꯦꯗ ꯂꯩꯔꯤꯕ ꯇꯣꯉꯥꯟ ꯇꯣꯉꯥꯟꯕ ꯐꯨꯔꯨꯞꯁꯤꯡꯒꯤ ꯑꯥꯙꯥꯔ ꯀꯥꯔꯗ ꯅꯝꯕꯗ ꯂꯨꯄꯥ 1000ꯗꯒꯤꯅ ꯂꯨꯄꯥ 2000 ꯐꯥꯎꯕ ꯂꯧꯕꯒ ꯂꯣꯏꯅꯅ ꯁꯥꯁꯤꯟꯅꯕ ꯑꯥꯙꯥꯔ ꯀꯥꯔꯗꯁꯤꯡ ꯄꯥꯏꯕꯒꯤ ꯆꯤꯡꯅꯕ ꯂꯩꯔꯦ ꯍꯥꯏꯅꯁꯨ ꯂꯨꯆꯤꯡꯕꯁꯤꯡ ꯑꯗꯨꯅ ꯐꯣꯡꯗꯣꯛꯅꯈꯤ꯫ ꯑꯅꯧꯕ ꯗꯤꯁꯇ꯭ꯔꯤꯛ ꯑꯃꯒꯤ ꯁꯕ ꯗꯤꯕꯤꯖꯟ ꯑꯃ ꯑꯣꯏꯔꯤꯕ ꯃꯣꯔꯦꯗ ꯗꯤꯁꯇ꯭ꯔꯤꯛ ꯑꯃ ꯑꯣꯏꯕꯒꯤ ꯈꯨꯗꯣꯡꯆꯥꯕ ꯑꯃꯠꯇ ꯐꯪꯕ ꯂꯩꯇ꯭ꯔꯤ꯫ ꯈꯨꯗꯦꯡꯊꯥꯕꯤꯗꯒꯤ ꯃꯣꯔꯦ ꯇꯥꯎꯟ ꯌꯧꯕꯒꯤ ꯂꯝꯕꯤ ꯐꯤꯕꯝ ꯁꯣꯛꯆꯤꯜꯂꯦ꯫ ꯌꯨꯝꯂꯣꯟꯅꯕ ꯃ꯭ꯌꯥꯟꯃꯥꯔꯗ ꯃꯩ ꯌꯣꯟꯗꯨꯅ ꯀꯥꯟꯅꯕ ꯄꯤꯔꯕꯁꯨ ꯅꯨꯃꯤꯗꯥꯡꯒꯤ ꯃꯇꯝꯗ ꯃꯣꯔꯦ ꯇꯥꯎꯟꯗ ꯂꯩꯔꯤꯕ ꯁ꯭ꯇ꯭ꯔꯤꯠ ꯂꯦꯝꯞꯁꯤꯡ ꯌꯥꯗꯕꯅ ꯈꯨꯗꯣꯡꯆꯥꯗꯕ ꯀꯌꯥ ꯊꯣꯛꯍꯜꯂꯦ ꯍꯥꯏꯕ ꯋꯥꯐꯝꯁꯤꯡ ꯐꯣꯡꯗꯣꯛꯅꯈꯤ꯫ ꯅ꯭ꯌꯨ ꯗꯤꯁꯇ꯭ꯔꯤꯛ ꯇꯔꯦꯠꯀꯤ ꯃꯅꯨꯡꯁꯤꯗ ꯑꯩꯈꯣꯏꯒꯤ ꯇꯦꯡꯅꯧꯄꯜ ꯗꯤꯁꯇ꯭ꯔꯤꯛꯁꯤꯅ ꯃꯦꯇꯤꯔꯤꯌꯦꯂꯥꯏꯁ ꯇꯧꯅꯉꯥꯏꯒꯤꯗꯃꯛꯇ ꯄ꯭ꯔꯣꯁꯦꯁꯁꯤ ꯏꯇꯞ ꯇꯞꯄ꯭ꯔꯥ ꯍꯥꯏꯅ ꯈꯜꯂꯤ꯫ ꯍꯧꯖꯤꯛ ꯃꯤꯗꯤꯌꯥꯁꯤꯗ ꯑꯁꯨꯝ ꯌꯦꯡꯂꯗꯤ ꯅ꯭ꯌꯨꯂꯤ ꯀ꯭ꯔꯤꯌꯦꯇꯦꯠ ꯁꯚꯦꯟ ꯗꯤꯁꯇ꯭ꯔꯤꯛꯁꯀꯤ ꯔꯣꯜ ꯕꯦꯛ ꯇꯧꯅꯉꯥꯏ ꯌꯥꯝꯅ ꯅꯤꯟꯗꯥ ꯇꯧꯕ ꯃꯤ, ꯀꯝꯄ꯭ꯂꯦꯟ ꯇꯧꯕ ꯃꯤ ꯂꯩꯔꯤꯉꯥꯏꯁꯤꯗ ꯑꯩꯈꯣꯏꯗꯤ ꯇꯦꯡꯅꯧꯄꯜ ꯗꯤꯁꯇ꯭ꯔꯤꯛꯀꯤ ꯃꯤ ꯄ꯭ꯔꯖꯥ ꯑꯣꯏꯅ ꯄꯥꯈꯠꯄ ꯑꯃ ꯂꯩꯔꯦ꯫ ꯍꯌꯦꯡ ꯀꯅꯥꯅ ꯈꯪ ꯑꯍꯣꯡꯕ ꯍꯦꯛꯇ ꯊꯣꯛꯂꯛꯂꯗꯤ ꯑꯩꯈꯣꯏꯒꯤ ꯑꯃꯥꯡꯕ ꯇꯥꯒꯅꯤ ꯍꯥꯏꯅ ꯑꯗꯨꯝ ꯅꯨꯡꯁꯥ ꯊꯤꯔꯒ ꯑꯗꯨꯝ ꯂꯩꯔꯤꯕꯅꯤ꯫ ꯑꯗꯨꯅ ꯉꯁꯤ ꯑꯩꯅ ꯁꯔꯀꯥꯔꯗ ꯅꯤꯖꯅꯤꯡꯁꯤ, ꯑꯊꯨꯕ ꯃꯈꯩꯗ ꯑꯩꯈꯣꯏ ꯇꯦꯡꯅꯧꯄꯜꯁꯤꯗ ꯏꯟꯐ꯭ꯔꯥꯁ꯭ꯇ꯭ꯔꯛꯆꯔ ꯁꯥꯒꯠꯄꯤꯅꯅꯕ ꯍꯥꯏꯖꯅꯤꯡꯉꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃ ꯂꯧꯃꯤꯟꯅꯁꯤ꯫ Cab service in Manipur. Lamjingba Cab Service. Please download Lamjingba Cab app. 5% special discount for app users. Download now. Download ꯇꯧꯕꯤꯌꯨ, ꯗꯥꯎꯟꯂꯣꯗ ꯇꯧꯕꯤꯌꯨ ꯂꯝꯖꯤꯡꯕ ꯀꯦꯕ ꯑꯦꯞ꯫ ꯂꯝꯖꯤꯡꯕ ꯀꯦꯕ ꯁꯔꯚꯤꯁꯅ ꯃꯅꯤꯄꯨꯔꯗ finest and smoothest cab service ꯄꯤꯖꯔꯤ꯫ ꯂꯝꯖꯤꯡꯕ ꯀꯦꯕ ꯑꯦꯞ ꯁꯔꯚꯤꯁ ꯌꯨꯖꯔꯁꯤꯡꯗ 5% ꯗꯤꯁꯀꯥꯎꯟꯠꯁꯨ ꯄꯤꯖꯔꯤ꯫ ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯍꯧꯖꯤꯛ ꯕ꯭ꯔꯦꯛꯀꯤ ꯇꯨꯡꯗ ꯃꯈꯥ ꯇꯥꯕ ꯄꯥꯎ ꯄꯤꯖꯔꯤ꯫ ꯈꯨꯟꯗ꯭ꯔꯥꯛꯄꯝ ꯀꯦꯟꯗ꯭ꯔꯒꯤ ꯃꯅꯨꯡꯗꯒꯤ ꯃꯥꯏ ꯄꯥꯛꯂꯛꯈ꯭ꯔꯕ ꯖꯤꯂꯥ ꯄꯔꯤꯁꯗ ꯃꯦꯝꯕꯔꯁꯤꯡ, ꯄ꯭ꯔꯙꯥꯟ ꯑꯃꯗꯤ ꯋꯥꯔꯗ ꯃꯦꯝꯕꯔꯁꯤꯡ ꯑꯣꯛꯄꯒꯤ ꯊꯧꯔꯝ ꯑꯃ BJP ꯈꯨꯟꯗ꯭ꯔꯥꯛꯄꯝ ꯃꯟꯗꯜ ꯀꯃꯤꯇꯤꯅ ꯁꯤꯟꯗꯨꯅ ꯈꯨꯟꯗ꯭ꯔꯥꯛꯄꯝꯗ ꯂꯩꯕ ꯄꯥꯡꯒꯟꯕ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ BJP Manipur ꯄ꯭ꯔꯗꯦꯁꯀꯤ ꯋꯥꯉꯥꯡꯂꯣꯏ S Tiken, BJP ꯈꯨꯟꯗ꯭ꯔꯥꯛꯄꯝ ꯀꯦꯟꯗ꯭ꯔꯒꯤ ꯄ꯭ꯔꯁꯤꯗꯦꯟꯠ S Nando ꯑꯃꯗꯤ ꯃꯤꯈꯜꯗ ꯃꯥꯏ ꯄꯥꯛꯂꯛꯂꯕ ꯃꯤꯑꯣꯏꯁꯤꯡꯅ ꯁꯔꯨꯛ ꯌꯥꯈꯤ꯫ ꯋꯥꯉꯥꯡꯂꯣꯏ S ꯇꯤꯀꯦꯟꯅ ꯄꯟꯆꯥꯌꯠ ꯃꯤꯈꯜꯗ ꯃꯥꯏ ꯄꯥꯛꯂꯛꯂꯕꯁꯤꯡꯅ ꯗꯦꯃꯣꯀ꯭ꯔꯦꯁꯤꯒꯤ ꯋꯥꯍꯟꯊꯣꯛ ꯃꯄꯨꯡ ꯐꯥꯅ ꯂꯩꯍꯟꯗꯨꯅ ꯃꯤꯌꯥꯝꯒꯤ ꯊꯕꯛ ꯇꯧꯒꯗꯕꯅꯤ ꯍꯥꯏꯈꯤ꯫ ꯄꯥꯜꯂꯤꯕ ꯁꯔꯀꯥꯔꯁꯤꯒꯤ, ꯗꯤꯜꯂꯤꯗ ꯄꯥꯜꯂꯤꯕꯗꯨꯒꯤ, ꯁ꯭ꯇꯦꯠꯇ ꯄꯥꯜꯂꯤꯕꯁꯤꯒꯤ, ꯂꯩꯔꯤꯕꯁꯤꯡꯁꯤꯒꯤ ꯄꯔꯐꯣꯔꯃꯦꯟꯁꯇ ꯔꯦꯐꯔꯦꯟꯗꯝ ꯑꯃ ꯑꯣꯏꯅ ꯇꯧꯕꯅꯤ ꯍꯥꯏꯅ ꯑꯩꯈꯣꯏꯅ ꯂꯧꯕ ꯌꯥꯏ꯫ ꯑꯗꯨꯅ ꯃꯔꯝ ꯑꯣꯏꯗꯨꯅ ꯑꯩꯈꯣꯏ ꯖꯤꯂꯥ ꯄꯔꯤꯁꯗ 60 ꯃꯅꯨꯡꯗ 38ꯗ ꯃꯥꯏ ꯄꯥꯛꯈꯤ꯫ ꯑꯗꯨꯒ ꯄ꯭ꯔꯙꯥꯟ 161 ꯃꯅꯨꯡꯗ 70% ꯍꯦꯟꯅ ꯑꯩꯈꯣꯏꯅ ꯁꯧꯒꯠꯆꯕ ꯍꯥꯏꯕ ꯇꯥꯔꯦ, ꯁꯤꯝꯕꯣꯜ ꯄꯤꯗ꯭ꯔꯒꯁꯨ ꯑꯗꯨꯒꯨꯝꯕ ꯁꯦ ꯄ꯭ꯔꯙꯥꯟꯒꯤ ꯃꯤꯔꯦꯞꯁꯤꯡꯗꯨ ꯃꯥꯏ ꯄꯥꯛꯈꯤ꯫ ꯑꯗꯨꯒ ꯃꯦꯝꯕꯔꯒꯤ ꯑꯌꯥꯝꯕꯅ, ꯃꯁꯤꯡ ꯑꯌꯥꯝꯕꯅꯁꯨ ꯃꯥꯏ ꯄꯥꯛꯏ꯫ ꯄꯥꯛꯂꯤꯕꯁꯤꯃꯛꯅ ꯑꯇꯣꯞꯄ ꯂꯩꯍꯧꯔꯤꯕ ꯀꯥꯡꯕꯨꯁꯤꯡ ꯑꯗꯨꯒꯤ ꯃꯊꯛꯇ ꯁꯦ ꯑꯩꯈꯣꯏ ꯃꯁꯦꯟ ꯅꯨꯡꯉꯥꯏꯇꯅꯗꯕ, ꯑꯩꯈꯣꯏ ꯃꯁꯦꯟ ꯈꯠꯅꯕ, ꯆꯩꯅꯕ, ꯍꯨꯟꯅꯕ, ꯅꯠꯇ꯭ꯔꯒ ꯔꯥꯖꯅꯤꯇꯤꯒꯤ ꯑꯦꯂꯤꯒꯦꯁꯟ, ꯀꯥꯎꯟꯇꯔ ꯑꯦꯂꯤꯒꯦꯁꯟ ꯇꯧꯕ, ꯆꯥꯔꯖꯦꯁ, ꯀꯥꯎꯟꯇꯔ ꯆꯥꯔꯖꯦꯁ ꯇꯧꯕ, ꯃꯗꯨꯒꯤ ꯃꯇꯝꯗꯨꯗꯤ ꯅꯠꯇ꯭ꯔꯦ꯫ Personality and Talent Development Organisation ꯑꯃꯗꯤ ꯃꯅꯤꯄꯨꯔ ꯌꯨꯅꯤꯚꯔꯁꯤꯇꯤꯒꯤ ꯑꯦꯟꯊ꯭ꯔꯣꯄꯣꯂꯣꯖꯤ ꯗꯤꯄꯥꯔꯠꯃꯦꯟꯠꯅ ꯄꯨꯟꯅ ꯁꯤꯟꯗꯨꯅ ꯉꯁꯤ ꯑꯦꯟꯊ꯭ꯔꯣꯄꯣꯂꯣꯖꯤ ꯗꯤꯄꯥꯔꯠꯃꯦꯟꯠꯇ ꯂꯦꯝꯅ ꯂꯥꯌꯦꯡꯕꯒ ꯂꯣꯏꯅꯅ ꯏ ꯗꯥꯟ ꯇꯧꯕꯒꯤ ꯊꯧꯔꯝ ꯑꯃ ꯄꯥꯡꯊꯣꯛꯈ꯭ꯔꯦ꯫ State Blood Cell, National Health Mission ꯃꯅꯤꯄꯨꯔꯒꯤ ꯃꯇꯦꯡꯒ ꯂꯣꯏꯅꯅ ꯄꯥꯡꯊꯣꯛꯈꯤꯕ ꯊꯧꯔꯝ ꯑꯗꯨ ꯅꯍꯥꯁꯤꯡꯕꯨ ꯃꯁꯥ ꯃꯎ ꯐꯅ ꯂꯩꯅꯅꯕ ꯄꯥꯟꯗꯝꯗ ꯄꯥꯡꯊꯣꯛꯄꯅꯤ ꯍꯥꯏꯅ ꯑꯣꯔꯒꯅꯥꯏꯖꯦꯁꯟꯒꯤ ꯏꯚꯦꯟꯠ ꯃꯦꯅꯦꯖꯔ ꯄꯨꯔꯅꯆꯟꯗ꯭ꯔ ꯃꯣꯏꯔꯥꯡꯁꯥꯅ ꯐꯣꯡꯗꯣꯔꯛꯈꯤ꯫ ꯕ꯭ꯂꯗꯁꯤꯡꯁꯤꯒ ꯑꯩꯈꯣꯏꯒꯤ ꯂꯩꯔꯤꯕ ꯕ꯭ꯂꯗ ꯆꯥꯡꯁꯤꯒ ꯑꯩꯈꯣꯏꯒꯤ ꯑꯆꯧꯕ ꯒꯦꯞ ꯑꯃ ꯂꯩꯕꯗꯣ, ꯑꯗꯨꯒꯤ ꯒꯦꯞꯇꯣ ꯈꯔ ꯑꯩꯈꯣꯏꯅ ꯃꯦꯟꯈꯠꯄ ꯉꯝꯖꯔꯒꯗꯤ ꯍꯥꯏꯕꯒꯤ ꯋꯥꯈꯜꯂꯣꯟꯒ ꯂꯣꯏꯅꯅ ꯑꯩꯈꯣꯏꯒꯤ ꯇꯨꯡꯒꯤ ꯌꯨꯝꯕꯤꯔꯦꯟꯁꯤꯡꯁꯤꯁꯨ ꯅꯥꯗ ꯌꯦꯛꯇꯕ ꯑꯃꯁꯨꯡ ꯌꯥꯝꯅ ꯇꯤꯡꯖꯪ ꯀꯥꯡꯖꯪꯗꯕ ꯁꯃꯥꯖ ꯑꯃ ꯑꯣꯏꯕ ꯉꯝꯕꯒꯤ ꯑꯣꯏꯕꯗ ꯃꯇꯦꯡ ꯄꯥꯡꯕ ꯉꯝꯅꯕꯒꯤꯗꯃꯛꯇ ꯍꯥꯏꯅ ꯑꯩꯈꯣꯏꯅ ꯄꯦꯗꯣꯟ ꯑꯃꯁꯨꯡ ꯑꯦꯟꯊ꯭ꯔꯣꯄꯣꯂꯣꯖꯤ ꯗꯤꯄꯥꯔꯠꯃꯦꯟꯠ ꯈꯨꯠꯁꯝꯅꯗꯨꯅ ꯉꯁꯤꯒꯤ ꯚꯣꯂꯟꯇꯔꯤ ꯕ꯭ꯂꯗ ꯗꯣꯅꯦꯁꯟ ꯑꯃꯁꯨꯡ ꯍꯦꯜꯊ ꯀꯦꯝꯞ ꯆꯦꯛꯑꯞ ꯑꯁꯤ ꯄꯥꯡꯊꯣꯛꯆꯕꯅꯤ꯫ Personality and Talent Development Organisation, ꯄꯥꯗꯣ ꯍꯥꯏꯔꯤꯕ ꯑꯣꯔꯒꯅꯥꯏꯖꯦꯁꯟꯁꯦ ꯑꯩꯈꯣꯏꯅ ꯑꯩꯈꯣꯏꯒꯤ ꯀꯪꯂꯩꯆꯥꯁꯤꯡꯁꯦ ꯑꯩꯈꯣꯏꯒꯤ ꯃꯈꯣꯏꯗ ꯂꯣꯠꯇꯨꯅ ꯂꯩꯕ ꯑꯩꯈꯣꯏꯒꯤ ꯍꯤꯗꯟ ꯇꯦꯂꯦꯟꯠꯁꯤꯡꯁꯦ ꯃꯁꯤ ꯇꯣꯉꯥꯟ ꯇꯣꯉꯥꯟꯕ ꯐꯤꯜꯗ ꯄꯨꯊꯣꯛꯇꯨꯅ ꯁꯃꯥꯖꯇ ꯑꯩꯈꯣꯏꯅ ꯀꯔꯤꯒꯨꯝꯕ ꯀꯥꯟꯅꯕ ꯈꯔꯗꯪꯗꯤ ꯑꯩꯈꯣꯏꯅ ꯇꯧꯖꯔꯝꯒꯦ ꯍꯥꯏꯕ ꯋꯥꯈꯜꯂꯣꯟꯒ ꯊꯣꯛꯆꯔꯛꯄꯅꯤ꯫ ꯑꯩꯈꯣꯏꯅ ꯍꯥꯟꯅ ꯑꯩꯈꯣꯏ ꯀꯪꯂꯩ ꯃꯦꯒꯥ ꯇꯦꯂꯦꯟꯠ ꯑꯅ ꯑꯩꯈꯣꯏ ꯃꯃꯥꯡ ꯆꯍꯤꯗ ꯄꯥꯡꯊꯣꯛꯆꯈ꯭ꯔꯦ꯫ ꯍꯟꯗꯛ ꯆꯍꯤꯁꯨ ꯑꯩꯈꯣꯏ ꯗꯤꯁꯦꯝꯕꯔꯗ ꯒ꯭ꯔꯥꯟ ꯐꯥꯏꯅꯦꯜ ꯄꯥꯡꯊꯣꯛꯆꯒꯅꯤ꯫ ꯁꯨꯃꯥꯏꯅ ꯁꯤ ꯅꯠꯇꯕ ꯑꯩꯈꯣꯏꯒꯤ ꯁꯃꯥꯖꯇ ꯀꯟꯇ꯭ꯔꯤꯕ꯭ꯌꯨꯠ ꯇꯧꯕ ꯌꯥꯕ ꯑꯩꯈꯣꯏꯅ ꯇꯣꯉꯥꯟ ꯇꯣꯉꯥꯟꯕ ꯃꯐꯝꯁꯤꯡꯗ, ꯖꯒꯥꯁꯤꯡꯗ ꯆꯠꯆꯔꯨꯔꯒ ꯑꯩꯈꯣꯏꯅ ꯑꯗꯨꯝ ꯃꯈꯣꯏꯗꯒꯤ ꯈꯨꯗꯣꯡꯆꯥꯕꯗꯣ ꯑꯩꯈꯣꯏꯅ ꯈꯔ ꯁꯞꯄꯣꯔꯠ ꯇꯧꯕ ꯉꯝꯖꯔꯒ ꯍꯥꯏꯇꯥꯔꯦ, ꯑꯩꯈꯣꯏꯅ ꯑꯗꯨꯃꯥꯏꯅ ꯇꯧꯔꯒ ꯃꯇꯦꯡ ꯈꯔ ꯄꯥꯡꯖꯔꯒ ꯁꯃꯥꯖꯀꯤꯗꯃꯛꯇ ꯈꯔ ꯑꯉꯝꯕ ꯃꯇꯦꯡ ꯈꯔ ꯇꯧꯖꯒꯦꯅ ꯊꯣꯛꯆꯔꯛꯄꯅꯤ꯫ ꯏꯝꯐꯥꯜ ꯋꯦꯁ ꯗꯤꯁꯇ꯭ꯔꯤꯛꯀꯤ ꯅꯨꯄꯤ ꯃꯆꯥꯁꯤꯡꯒꯤ ꯑꯣꯏꯕ ꯁ꯭ꯄꯣꯔꯠ ꯄꯦꯟꯇꯤꯡ ꯀꯝꯄꯤꯇꯤꯁꯟ ꯑꯃ ꯉꯁꯤ DM ꯀꯣꯂꯦꯖꯀꯤ ꯃꯜꯇꯤ ꯄꯔꯄꯁ ꯍꯣꯜꯗ ꯄꯥꯡꯊꯣꯛꯈ꯭ꯔꯦ꯫ State Level Committee on Beti Bachao Beti Padhao ꯑꯃꯗꯤ ꯗꯤꯄꯥꯔꯠꯃꯦꯟꯠ ꯑꯣꯐ ꯁꯣꯁꯤꯌꯦꯜ ꯋꯦꯜꯐꯤꯌꯔꯅ ꯁꯤꯟꯗꯨꯅ ꯄꯥꯡꯊꯣꯛꯈꯤꯕ ꯄꯦꯟꯇꯤꯡ ꯀꯝꯄꯤꯇꯤꯁꯟ ꯑꯗꯨꯗ ꯀꯦꯇꯦꯒꯣꯔꯤ ꯑꯅꯤꯗ ꯄꯨꯟꯅ ꯃꯍꯩꯔꯣꯏ 250 ꯔꯣꯝꯅ ꯁꯔꯨꯛ ꯌꯥꯈꯤ꯫ ꯌꯣꯔ ꯑꯦꯝ ꯏꯟ ꯂꯥꯏꯐ ꯑꯃꯗꯤ A Girl's Responsibility in the 21st Century ꯍꯥꯏꯕ ꯊꯤꯝꯗ ꯄꯥꯡꯊꯣꯛꯄ ꯀꯝꯄꯤꯇꯤꯁꯟ ꯑꯁꯤꯗ ꯗꯤꯁꯇ꯭ꯔꯤꯛ ꯈꯨꯗꯤꯡꯃꯛꯇꯁꯨ ꯄꯥꯡꯊꯣꯛꯀꯅꯤ ꯍꯥꯏꯔꯤ꯫ ꯕꯦꯇꯤ ꯕꯆꯥꯎ ꯕꯦꯇꯤ ꯄꯔꯍꯥꯎ ꯍꯥꯏꯕ ꯑꯁꯤꯒꯨꯝꯕ ꯏꯆꯥ ꯅꯨꯄꯤꯕꯨ ꯌꯣꯛꯈꯠꯄ, ꯃꯈꯣꯏꯕꯨ ꯐꯖꯅ ꯂꯥꯏꯔꯤꯛ ꯂꯥꯏꯁꯨ ꯇꯝꯍꯟꯕ, ꯃꯣꯏꯒꯤ ꯃꯣꯔꯦꯜ ꯁꯄꯣꯔꯠ, ꯃꯣꯔꯦꯜ ꯕꯨꯁ ꯇꯧꯕ ꯑꯃꯗꯤ ꯅꯨꯄꯤ ꯍꯥꯏꯕꯁꯦ ꯁꯃꯥꯖ ꯑꯁꯤꯗ, ꯁꯣꯁꯥꯏꯇꯤ ꯑꯁꯤꯗ ꯈ꯭ꯋꯥꯏꯗꯒꯤ ꯃꯔꯨꯑꯣꯏꯕ, ꯃꯣꯏꯒꯤ ꯊꯧꯗꯥꯡ ꯌꯥꯝꯅ ꯆꯥꯎꯕ, ꯑꯗꯨꯒ 50% ꯑꯣꯐ the ꯄꯣꯄꯨꯂꯦꯁꯟꯁꯦ ꯅꯨꯄꯤ ꯑꯣꯏꯕꯅꯤꯅ 50%ꯁꯤ ꯀꯃꯥꯏꯅ ꯂꯩꯍꯧꯕ ꯌꯥꯒꯅꯤ, ꯌꯥꯔꯣꯏ, ꯍꯥꯏꯕꯗꯤ 50% ꯍꯥꯏꯕ ꯄꯣꯄꯨꯂꯦꯁꯟꯒꯤ ꯆꯥꯡ ꯑꯁꯤ ꯄꯨꯈꯠꯀꯗꯧꯕꯅꯤ, ꯃꯈꯣꯏꯁꯦ ꯆꯤꯡꯈꯠꯀꯗꯧꯕꯅꯤ, ꯃꯈꯣꯏꯁꯦ ꯃꯇꯤꯛ ꯆꯥꯍꯟꯒꯗꯧꯕꯅꯤ꯫ ꯐꯪꯒꯗꯧꯕꯅꯤ, ꯃꯈꯣꯏꯗ quality education and best moral support ꯐꯪꯒꯗꯧꯕꯅꯤ ꯍꯥꯏꯕ ꯑꯗꯨꯒꯨꯝꯕ ꯋꯥꯈꯜꯂꯣꯟ ꯑꯗꯨꯗ ꯉꯁꯤ ꯄꯥꯡꯊꯣꯛꯆꯕꯅꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ NSCN-IMꯒ ꯚꯥꯔꯠ ꯁꯔꯀꯥꯔꯒ ꯁꯥꯟꯇꯤꯒꯤ ꯋꯥꯔꯤ ꯁꯥꯟꯅꯔꯤꯕ ꯑꯁꯤꯗ ꯃꯅꯤꯄꯨꯔꯒꯤ ꯉꯝꯈꯩ ꯀꯥꯏꯕ ꯌꯥꯕ ꯋꯥꯐꯝ ꯌꯥꯎꯔꯛꯂꯕꯗꯤ ꯇꯨꯃꯤꯟꯅ ꯂꯩꯊꯣꯛꯂꯣꯏ ꯍꯥꯏꯅ ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ꯫ ꯑꯃꯁꯨꯡ ꯑꯦꯗꯨꯀꯦꯁꯟ ꯃꯤꯅꯤꯁꯇꯔꯅ ꯁ꯭ꯀꯨꯜꯁꯤꯡꯒꯤ ꯐꯤꯕꯝ ꯌꯦꯡꯁꯤꯟꯕ ꯆꯠꯂꯤꯉꯩꯗ ꯃꯌꯥꯡ ꯏꯝꯐꯥꯜ ꯀꯦꯟꯗ꯭ꯔꯒꯤ ꯃꯅꯨꯡꯗ ꯂꯩꯕ ꯀꯣꯅꯨꯃꯥ ꯄ꯭ꯔꯥꯏꯃꯥꯔꯤ ꯁ꯭ꯀꯨꯜꯗꯤ ꯃꯤꯑꯣꯏ ꯈꯔꯒꯤ ꯁꯤꯡ ꯄꯩꯁꯤꯟꯐꯝ ꯑꯣꯏꯗꯨꯅ ꯂꯩꯔꯤ꯫ ꯍꯧꯖꯤꯛ ꯐꯥꯎꯕꯒꯤꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯅꯨꯃꯤꯗꯥꯡ ꯋꯥꯏꯔꯝ ꯄꯨꯡ 5 ꯐꯥꯎꯕꯗꯪꯗꯤ ꯃꯌꯥꯝ ꯄꯨꯝꯅꯃꯛꯇ ꯀꯥꯏꯅꯅꯕ ꯌꯥꯊꯪ ꯇꯧꯖꯔꯤ꯫